Wari CHAPHUna pumnamakpu taramna ookchari. Ngasi amuk pumnamakidamuk pujarakli CHAPHU haribu wari asigi taramathoi suba tangka. Asumna makhoi changduna rohitpu wakhal laknanaba kanna honari. Adubu wakhal lakpadi ngamlamde. Premilana ibema aigi isasibu langlena. Ima kaishu torui asi haiduna langlena ima tampaki laimangda thamliba ising asengba adu paiduna Rohit ki mamaida chaisili. Rohit adu tapna masaleng mamit adu tapna pangthore Premilana ibungo isa wakhal taredana Rohit adu akoiba adu tapna yenglakpad magi manakta nakna leiramba langlen adu su ure aduga Rohitna langlen nangdi matau karamna aina leirise kaidano langlen tapna darohit nangna leirise nangi yumdani aise ngasidi ima haibagi mingthon phanglabini aigi isada kaidongliba ima tamphana nangi punsibu kanbirabani aigi isada kaidongliba ima tamphana nangi punsibu kanbirabani Rohitna ngasidi nangna ibu kanbire langlena darohit adumna haigano nangi lanfam leiri aina karisu tawba ngamde aina ngamba haibabu ngasigi thaudok asi kanba sikaktani aduga nangbu hauji kawba laani nangi lanfamgidamak ai darohitpu lakpa ngairamke Premilana kaino nakhoi anina hainariba adubo ima su wakal talo kaidoge langlena ima aina tapna hairake hausikti darohita karimta hangurano ngarangi adudi haurakpada ngairibani ngarangi adugumba mayam amadi haukrabani adugumba mayam adubo loisinabagi thoram ama tawnanaba darohit pusu kawba laani makhoi loina ayambadi sangsar thadokre hausik hingawriba haibabu makhoi ahum khaktamak mangaire aduna amaiba ahiba amana thokliba thoktoksing asi loisinaba kan honari aduda darohit pusu yaudaba yaroidori adugini mabu kawba lakani haribase asi haiduna Rohitna haukriba wari kaya adubo mama Premilada loina lithoi wakhal tahali machana hausik phawba ngamna thengnaduna laiba awaba asi khanglubada mama Premiladi mitludagi pirang sinthari karigi pungning sontani asuk kuiba makai isana thengnaduna laaga hausik isaki lambi leiraba kansida imana isabu phajinul thamoi chalo isaki damak imana taibang semba mapuda thoni jaduna imana isa lakpa ngairamke santosna ima adudi nacha ikhoi mu chalukige Rohit adudi chalasra oza maibana aikhoi bangai hori Rohitna langlen ngasidi nangna matam kaya changna ngairakpa aigi nungsibado nafamda aina pirabani karigumba aina amuk namangda leplarabadi matamduda nang aigi nungsiban thung oisiko aduga aigi nungsiba asibu oijaba thiba nungsibani hainadi khanbino aina yumsida halaktrib fawadi warsuwana aigi imabu nangna khara senabiramuko langlena darohit punsi supa nangbu ngairumke aina imabusu mikup kangda senramke mai paknanaba aisu aigi ima tamphada haijaramke makhoi anigi nungsinabadu uraga mayadi mitludagi pirang sinthanu haiba yadre nungsirubu kaubana lamlanbi kana amagi oheningde phongdokpa ngamhaudraba nungsibani khanba natana karisu tawba yaramdre magi matau khangliba santosna mayabu tapna konsinbiri makokta tapna nanthabiri Rohitsu chatnanaba haiduna mamai leithokpa adudadi ani adugi matau aduda ingak ngai aduga Rohitna kaidore noi ani na tawridubo santosna noi ani gi nungsinaba romance da aikhoisu pungning nungsiraiba noi ani gi matau sida
ꯑꯗꯨꯒꯤ ꯑꯩꯈꯣꯏꯁꯨ ꯀꯞꯊꯣꯛꯏꯅꯤꯅꯦ ꯏꯁ ꯋꯥꯊꯤꯗꯤ ꯂꯥꯎ ꯌꯥꯔꯦ ꯑꯁꯤ ꯍꯥꯏꯅꯗꯨꯅ ꯃꯈꯣꯏ ꯑꯍꯨꯝ ꯆꯠꯈꯤ ꯑꯁꯨꯝꯅ ꯑꯁꯨꯝ ꯂꯥꯛꯄꯅ ꯃꯥꯏꯕ ꯌꯥꯏꯐꯂꯦꯟꯒꯤ ꯃꯌꯨꯝ ꯌꯧꯔꯛꯂꯝꯃꯤ ꯃꯥꯏꯕ ꯌꯥꯏꯐꯂꯦꯟꯅ ꯅꯈꯣꯏ ꯑꯍꯨꯝꯁꯨ ꯁꯨꯔꯦ ꯑꯗꯨꯅ ꯇꯧꯒꯗꯧꯔꯤꯕ ꯊꯕꯛꯁꯤꯡ ꯑꯁꯤ ꯍꯥꯏꯔꯛꯀꯦ ꯃꯈꯣꯏ ꯂꯣꯏꯅ ꯃꯥꯏꯕ ꯑꯗꯨꯒꯤ ꯋꯥ ꯑꯗꯨꯕꯨ ꯇꯥꯅꯅꯕ ꯍꯥꯏꯗꯨꯅ ꯂꯩꯅꯔꯤ ꯃꯥꯏꯕ ꯑꯗꯨꯅ ꯋꯥ ꯃꯈꯥ ꯇꯥꯔꯛꯏ ꯇꯧꯒꯗꯧꯔꯤꯕ ꯊꯕꯛꯁꯤꯡ ꯑꯁꯤ ꯑꯔꯥꯏꯕ ꯊꯕꯛ ꯅꯠꯇꯦ ꯑꯗꯨꯒ ꯃꯐꯝꯁꯨ ꯑꯩꯒꯤ ꯃꯐꯝ ꯑꯁꯤꯗ ꯅꯠꯇꯦ ꯑꯩꯈꯣꯏ ꯃꯔꯤꯈꯛ ꯆꯠꯂꯒ ꯃꯐꯝ ꯑꯗꯨꯗ ꯇꯧꯔꯨꯒꯗꯕꯅꯤ ꯑꯗꯨꯒ ꯅꯨꯃꯤꯠꯅ ꯊꯣꯛꯂꯛꯇ꯭ꯔꯤꯉꯩ ꯊꯕꯛꯁꯤꯡ ꯑꯗꯨ ꯂꯣꯏꯁꯤꯜꯍꯧꯒꯗꯕꯅꯤ ꯁꯟꯇꯣꯁꯅ ꯑꯗꯨ ꯑꯣꯖꯥ ꯃꯐꯝꯕꯨ ꯀꯥꯏꯗ ꯑꯣꯏꯗꯣꯏꯅꯣ ꯅꯈꯣꯏꯒꯤ ꯗꯁꯥ ꯂꯥꯛꯈꯤꯕ ꯃꯐꯝ ꯑꯗꯨꯗ ꯑꯣꯏꯒꯗꯧꯔꯤꯕꯅꯤ ꯁꯤꯅꯥꯏ ꯈꯨꯅꯧꯗ ꯃꯗꯨꯗ ꯆꯠꯂꯒ ꯂꯣꯏꯅ ꯂꯣꯏꯁꯤꯜꯂꯝꯒꯗꯧꯔꯤꯕꯅꯤ ꯃꯐꯝ ꯑꯗꯨꯗꯒꯤ ꯍꯧꯔꯛꯄ ꯋꯥꯊꯣꯛ ꯑꯁꯤ ꯍꯧꯔꯛꯄ ꯃꯐꯝ ꯑꯗꯨꯗ ꯂꯣꯏꯁꯤꯟꯒꯗꯧꯔꯤꯕꯅꯤ ꯔꯣꯍꯤꯠꯅ ꯇꯞꯅ ꯀꯔꯤ ꯁꯤꯅꯥꯏ ꯈꯨꯅꯧ ꯍꯧꯔꯛꯄ ꯃꯐꯝ ꯑꯗꯨꯗꯤ ꯑꯩꯉꯣꯟꯗ ꯑꯇꯝꯅꯅ ꯑꯉꯥꯡ ꯑꯃꯒꯤ ꯊꯋꯥꯏꯅ ꯔꯣꯍꯤꯠꯀꯤ ꯋꯥꯗꯨ ꯂꯣꯏꯕ ꯅꯪꯗ ꯃꯥꯏꯕ ꯑꯗꯨꯅ ꯃꯈꯥ ꯇꯥꯔꯛꯏ ꯃꯥꯅꯤ ꯅꯈꯣꯏꯅ ꯃꯐꯝ ꯑꯗꯨꯗ ꯆꯪꯉꯨꯔꯁꯨ ꯑꯉꯥꯡ ꯑꯗꯨꯒꯤ ꯊꯋꯥꯏꯅ ꯅꯪꯇꯕꯨ ꯍꯥꯠꯅꯕ ꯁꯦꯟꯅꯗꯨꯅ ꯂꯩꯔꯤ ꯑꯗꯨꯁꯨ ꯑꯇꯩ ꯀꯔꯤꯒꯤꯁꯨ ꯅꯠꯇꯦ ꯅꯪꯅ ꯊꯧꯔꯛꯄ ꯒꯥꯔꯤ ꯑꯗꯨꯅ ꯃꯃꯥ ꯃꯆꯥ ꯑꯅꯤꯕꯨ ꯍꯥꯠꯂꯨꯕ ꯑꯇꯩꯁꯨ ꯑꯉꯥꯡ ꯑꯗꯨꯒꯤ ꯊꯋꯥꯏꯅ ꯍꯥꯠꯅꯕ ꯍꯥꯏꯗꯨꯅ ꯇꯧꯈꯤ ꯑꯗꯨꯕꯨ ꯃꯔꯥꯏꯕꯛ ꯂꯩꯈꯤꯗꯦ ꯑꯇꯣꯞꯄ ꯊꯋꯥꯏꯁꯤꯡ ꯑꯗꯨꯅ ꯂꯣꯏꯅ ꯍꯥꯠꯈꯤ ꯅꯤꯡꯁꯤꯡꯉꯨ ꯊꯧꯗꯣꯛ ꯑꯗꯨ ꯀꯝꯗꯧꯅꯅꯣ ꯍꯥꯏꯕꯗꯨ ꯍꯧꯖꯤꯛ ꯅꯤꯡꯁꯤꯡꯗ꯭ꯔꯕꯁꯨ ꯍꯣꯔꯦꯟ ꯑꯗꯨꯝ ꯅꯤꯡꯁꯤꯡꯂꯛꯀꯅꯤ ꯅꯪ ꯃꯇꯝ ꯑꯗꯨ ꯉꯥꯏꯔꯣ ꯔꯣꯍꯤꯠ ꯅꯤꯡꯁꯤꯡꯅꯕ ꯍꯥꯏꯗꯨꯅ ꯀꯟꯅ ꯍꯣꯠꯅꯩ ꯑꯗꯨꯕꯨ ꯅꯤꯡꯁꯤꯡꯕꯗꯤ ꯑꯗꯨꯃꯛ ꯉꯝꯈꯤꯗ꯭ꯔꯦ ꯃꯈꯣꯏ ꯃꯔꯤꯁꯨ ꯌꯨꯝ ꯑꯗꯨꯗꯒꯤ ꯃꯈꯣꯡ ꯊꯥꯡꯗꯣꯔꯛꯏ ꯑꯗꯨꯒ ꯑꯗꯨꯃꯛ ꯆꯠꯈ꯭ꯔꯦ ꯁꯤꯅꯥꯏ ꯈꯨꯅꯧ ꯍꯥꯏꯔꯤꯕ ꯈꯨꯜ ꯑꯗꯨꯗ ꯒꯤꯇꯥ ꯑꯃꯗꯤ ꯇꯣꯝꯕ ꯃꯈꯣꯏ ꯑꯅꯤꯁꯨ ꯃꯆꯥꯁꯤꯡ ꯑꯗꯨꯕꯨ ꯍꯜꯂꯛꯄ ꯉꯥꯏꯔꯝꯃꯤ ꯑꯁꯨꯝꯅ ꯂꯥꯛꯄꯅ ꯃꯈꯣꯏ ꯃꯔꯤꯁꯨ ꯁꯤꯅꯥꯏ ꯈꯨꯅꯧꯗꯨ ꯌꯧꯁꯤꯜꯂꯛꯏ ꯑꯁꯨꯝꯅ ꯌꯧꯔꯛꯄꯅ ꯈꯨꯜꯒꯤ ꯈꯨꯟꯖꯤꯟ ꯑꯗꯨꯋꯥꯏꯗꯅꯤ ꯑꯍꯜ ꯑꯣꯏꯔꯕꯤ ꯑꯃ ꯁꯣꯜꯂꯤ ꯁꯣꯜꯂꯤ ꯂꯝꯕꯤꯗ ꯆꯠꯂꯤꯕ ꯑꯗꯨ ꯒꯥꯔꯤ ꯊꯧꯔꯤꯕ ꯁꯟꯇꯣꯁꯅ ꯎꯔꯝꯃꯤ ꯑꯣꯖꯥ ꯑꯥꯗ ꯑꯍꯜ ꯑꯣꯏꯔꯕꯤ ꯑꯃ ꯆꯠꯂꯤꯁꯤ ꯃꯁꯤ ꯎꯕꯤꯕ꯭ꯔꯣ ꯑꯣꯖꯥ ꯃꯥꯏꯕ ꯌꯥꯏꯐꯂꯦꯅ ꯎꯏ ꯐꯠꯇ꯭ꯔꯕ ꯊꯋꯥꯏ ꯑꯗꯨꯅ ꯁꯥꯌꯣꯟ ꯇꯧꯔꯤꯕꯅꯤ ꯅꯈꯣꯏꯕꯨ ꯃꯤꯇ꯭ꯔꯪ ꯇꯧꯔꯒ ꯃꯥꯒꯤ ꯂꯥꯏꯊꯧ ꯇꯤꯟꯊꯧ ꯇꯧꯕꯗ ꯑꯌꯦꯠꯄ ꯄꯤꯔꯛꯅꯕ ꯇꯧꯔꯤꯕꯅꯤ ꯑꯗꯨꯝ ꯆꯨꯝꯅ ꯊꯧꯈꯣ ꯃꯥꯏꯕ ꯑꯗꯨꯒꯤ ꯋꯥꯐꯝ ꯑꯗꯨ ꯇꯥꯔꯕꯗ ꯁꯟꯇꯣꯁꯁꯨ ꯋꯥ ꯃꯈꯥ ꯇꯥꯈꯤꯗ꯭ꯔꯦ ꯒꯥꯔꯤ ꯑꯗꯨ ꯆꯨꯝꯅ ꯑꯗꯨꯃꯛ ꯊꯧꯗꯨꯅ ꯆꯠꯈ꯭ꯔꯦ ꯈꯨꯜ ꯑꯗꯨꯒꯤ ꯆꯤꯡ ꯑꯗꯨ ꯃꯤꯀꯞ ꯃꯤꯔꯥꯎ ꯈꯣꯟꯅ ꯃꯍꯨꯠ ꯁꯤꯟꯈ꯭ꯔꯦ ꯇꯨꯃꯤꯟ ꯂꯩꯔꯝꯕ ꯆꯤꯡ ꯑꯗꯨꯗ ꯀꯥꯏꯍꯧꯕ ꯑꯃ ꯑꯣꯏꯈ꯭ꯔꯦ ꯉꯁꯤꯗꯤ ꯃꯥꯏꯕ ꯌꯥꯏꯐꯂꯦꯅ ꯍꯩꯁ ꯀꯔꯤꯅꯣ ꯇꯧꯔꯤꯕ ꯑꯁꯤꯕꯣ ꯊꯧꯔꯝ ꯐꯥꯎꯕ ꯍꯧꯗ꯭ꯔꯤ ꯇꯧꯔꯛꯂꯤꯕ ꯁꯞꯇ꯭ꯔ ꯑꯁꯤꯗꯤ ꯍꯩꯁ ꯀꯔꯤ ꯃꯇꯧ ꯀꯧꯕꯒꯦ ꯍꯩꯁ ꯂꯥꯏꯔꯣꯏ ꯂꯥꯏꯊꯧ ꯑꯁꯤꯗꯤ ꯑꯔꯥꯏꯕꯈꯛ ꯑꯣꯏꯔꯔꯣꯏ ꯒꯥꯔꯤ ꯑꯗꯨꯒꯤ ꯃꯅꯨꯡꯗ ꯐꯝꯃꯤꯟꯅꯔꯤꯕ ꯃꯈꯣꯏ ꯑꯍꯨꯝꯗꯤ ꯃꯥꯏꯕ ꯑꯗꯨꯒꯤ ꯋꯥꯐꯝ ꯑꯗꯨ ꯇꯥꯕꯗ ꯄꯥꯈꯠꯄ ꯑꯃꯗꯤ ꯌꯥꯎꯅꯔꯦ ꯑꯁꯨꯝꯅ ꯃꯈꯣꯏ ꯃꯔꯤꯁꯨ ꯈꯨꯜ ꯑꯗꯨ ꯌꯧꯔꯝꯃꯤ ꯈꯨꯜ ꯑꯗꯨꯗ ꯈꯔ ꯆꯪꯂꯛꯄꯒ ꯒꯥꯔꯤ ꯑꯗꯨ ꯈꯥꯝꯃꯤ ꯈꯨꯜ ꯑꯗꯨꯒꯤ ꯃꯤꯑꯣꯏ ꯈꯔ ꯃꯈꯣꯏ ꯃꯔꯤꯒꯤ ꯃꯅꯥꯛꯇ ꯆꯪꯂꯛꯏ ꯑꯍꯜ ꯑꯃꯅ ꯅꯈꯣꯏ ꯅꯍꯥꯟꯃꯨꯛ ꯂꯥꯛꯑꯝꯕ ꯈꯨꯜꯁꯤꯒꯤ ꯃꯔꯝꯗ ꯏꯁꯤꯟꯈꯤꯕꯁꯤꯡꯗꯨ ꯅꯠꯇ꯭ꯔꯣ ꯔꯣꯍꯤꯠꯅ ꯃꯥꯅꯦ ꯃꯥꯃꯥ ꯉꯁꯤꯁꯨ ꯑꯩꯈꯣꯏ ꯂꯥꯛꯏꯁꯤ ꯈꯨꯜ ꯑꯁꯤꯕꯨ ꯑꯋꯥꯕ ꯀꯣꯛꯍꯜꯂꯒꯦ ꯍꯥꯏꯗꯨꯅ ꯇꯨ ꯃꯌꯥꯝꯒꯤ ꯃꯥꯡꯗ ꯂꯦꯞꯂꯤꯕ ꯃꯤꯁꯛ ꯑꯁꯤ ꯃꯥꯏꯕ ꯌꯥꯏꯐꯂꯦꯅꯤ ꯃꯍꯥꯛꯅ ꯉꯁꯤꯗꯤ ꯈꯨꯜ ꯑꯁꯤꯒꯤ ꯑꯣꯏꯕ ꯑꯋꯥꯕ ꯑꯁꯤ ꯁꯣꯏꯗꯅ ꯀꯣꯛꯍꯜꯂꯒꯅꯤ ꯋꯥꯍꯩ ꯑꯁꯤ ꯈꯨꯜ ꯑꯗꯨꯒꯤ ꯃꯤꯌꯥꯝꯗ ꯇꯥꯔꯁꯅꯨ ꯍꯥꯏꯅ ꯀꯟꯅ ꯀꯟꯅ ꯂꯥꯎꯔꯤ ꯈꯨꯜ ꯑꯗꯨꯒꯤ ꯃꯤꯌꯥꯝꯁꯨ ꯌꯥꯝꯅ ꯍꯔꯥꯎꯅꯔꯝꯃꯤ ꯂꯥꯛꯏꯕ ꯃꯥꯏꯕ ꯑꯗꯨꯕꯨ ꯃꯈꯣꯏ ꯃꯌꯥꯝꯅ ꯅꯤꯡꯊꯤꯅ ꯇꯔꯥꯝꯅ ꯑꯣꯛꯏ ꯑꯗꯨ ꯃꯉꯥꯏ ꯔꯣꯍꯤꯠ ꯁꯟꯇꯣꯁ ꯑꯃꯗꯤ ꯃꯌꯥ ꯃꯈꯣꯏ ꯑꯍꯨꯝꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ ꯈꯨꯜ ꯑꯗꯨꯒꯤ ꯃꯤꯌꯥꯝꯅ ꯅꯨꯃꯤꯗꯥꯡ ꯑꯗꯨꯗꯤ ꯈꯨꯜ ꯑꯗꯨꯒꯤ ꯃꯔꯛꯇ ꯁꯦꯜ ꯄꯥꯏꯕ ꯑꯃꯒꯤ ꯌꯨꯝꯗ ꯃꯈꯣꯏ ꯃꯔꯤ ꯑꯗꯨ ꯑꯍꯤꯡ ꯂꯦꯜꯍꯜꯂꯝꯃꯤ ꯔꯣꯍꯤꯠꯅ ꯑꯣꯖꯥ ꯍꯧꯖꯤꯛꯄꯨ ꯀꯩꯗꯧꯗꯣꯏꯅꯣ ꯇꯧꯔꯤꯁꯤꯕꯣ ꯃꯥꯏꯕ ꯌꯥꯏꯐꯂꯦꯅ
ꯀꯔꯤꯁꯨ ꯇꯧꯔꯣꯏꯗ ꯍꯌꯦꯡ ꯑꯁꯤ ꯑꯔꯣꯏꯕ ꯂꯥꯏꯊꯧ ꯇꯤꯟꯊꯧ ꯇꯧꯒꯅꯤ ꯑꯗꯨꯒ ꯊꯋꯥꯏꯁꯤꯡ ꯑꯁꯤ ꯁꯣꯏꯗꯅ ꯂꯣꯏꯁꯤꯟꯒꯅꯤ ꯃꯌꯥꯅ ꯑꯣꯖꯥ ꯀꯔꯤꯒꯨꯝꯕ ꯃꯈꯣꯏꯅ ꯃꯥꯏ ꯄꯥꯛꯈ꯭ꯔꯕꯗꯤ ꯑꯗꯨꯗꯤ ꯑꯩꯈꯣꯏ ꯑꯗꯨꯝ ꯁꯤꯔꯅꯤ ꯑꯣꯖꯥ ꯃꯥꯏꯕ ꯌꯥꯏꯐꯂꯦꯟ ꯅꯣꯛꯃꯤ ꯁꯤꯔꯣꯏꯗ ꯑꯗꯨꯒ ꯃꯥꯏ ꯄꯥꯛꯄꯁꯨ ꯑꯩꯈꯣꯏꯅ ꯁꯣꯏꯗꯅ ꯄꯥꯛꯀꯅꯤ ꯑꯁꯨꯝꯅ ꯋꯥꯔꯤ ꯀꯌꯥ ꯑꯃ ꯁꯥꯟꯅꯔꯤꯉꯩ ꯄꯨꯡꯁꯨ ꯊꯦꯡꯖꯤꯜꯂꯛꯂꯗꯨꯅ ꯂꯩꯔꯝꯃꯤ ꯀꯀꯥ ꯊꯣꯡ ꯍꯥꯡꯉꯣ ꯑꯩ ꯂꯥꯛꯑꯦ ꯁꯦ ꯊꯣꯡ ꯍꯥꯡꯉꯣ ꯑꯩ ꯌꯨꯝꯗ ꯊꯤꯟꯕꯤꯌꯣ ꯂꯥꯛꯑꯣ ꯀꯀꯥ ꯈꯣꯟꯖꯦꯜ ꯑꯗꯨ ꯇꯥꯕꯗ ꯔꯣꯍꯤꯠꯇꯨ ꯇꯨ ꯆꯨꯡꯈꯤꯕ ꯈꯪꯍꯧꯗꯦ ꯔꯣꯍꯤꯠꯅ ꯑꯣꯖꯥ ꯍꯧꯔꯛꯑꯦ ꯑꯩꯕꯨ ꯀꯧꯕ ꯍꯧꯔꯛꯑꯦ ꯑꯣꯖꯥ ꯃꯥꯏꯕ ꯑꯗꯨꯅ ꯃꯆꯤꯟꯗ ꯂꯥꯏꯔꯣꯟ ꯁꯣꯜꯂꯒ ꯊꯣꯡ ꯇꯝꯅ ꯃꯆꯤꯟꯅ ꯀꯥꯝꯃꯤ ꯊꯣꯡ ꯊꯤꯜꯂꯛꯄ ꯑꯗꯨꯁꯨ ꯇꯨꯃꯤꯟꯅ ꯂꯩꯈ꯭ꯔꯦ ꯍꯧꯖꯤꯛꯇ ꯊꯥꯖꯅ ꯄꯨꯝꯂꯪ ꯂꯪꯂꯝꯕ ꯑꯇꯤꯌꯥꯁꯨ ꯊꯥꯖꯒꯤ ꯃꯉꯥꯜꯕꯨ ꯃꯥꯡꯍꯟꯗꯨꯅ ꯅꯣꯡꯃꯁꯨ ꯆꯨꯔꯛꯏ ꯅꯣꯡ ꯆꯨꯕꯒꯤ ꯃꯈꯣꯜ ꯃꯔꯛꯇ ꯃꯈꯣꯏ ꯃꯌꯥꯝꯁꯨ ꯃꯔꯥ ꯇꯞꯅ ꯇꯨꯝꯊꯅꯔꯛꯏ ꯅꯣꯡ ꯃꯔꯛꯇ ꯌꯨꯝ ꯑꯗꯨꯒꯤ ꯌꯦꯅꯈꯥꯗ ꯅꯣꯡꯂꯛꯇ ꯆꯠꯂꯤ ꯃꯤꯑꯣꯏ ꯑꯃꯗꯤ ꯁꯣꯔꯣ ꯁꯣꯔꯣ ꯂꯥꯎꯅ ꯃꯥꯏꯕ ꯑꯗꯨꯁꯨ ꯇꯞꯅ ꯃꯃꯤꯠ ꯄꯥꯡꯂꯛꯏ ꯑꯗꯨꯒ ꯌꯨꯝ ꯑꯗꯨꯒꯤ ꯃꯄꯥꯟꯗ ꯊꯣꯛꯂꯛꯏ ꯆꯍꯤ 19 ꯁꯨꯒꯗꯕ ꯑꯉꯥꯡ ꯅꯨꯄꯤ ꯃꯆꯥ ꯑꯃ ꯆꯠꯂꯤꯕꯗꯨ ꯃꯥꯏꯕ ꯑꯗꯨꯅ ꯎꯔꯝꯃꯤ ꯌꯨꯝ ꯑꯗꯨꯒꯤ ꯃꯃꯥꯡꯗ ꯂꯩꯔꯤꯕ ꯁꯪꯒꯣꯏ ꯑꯗꯨ ꯇꯝꯅ ꯂꯥꯛꯏ ꯃꯥꯏꯕ ꯑꯗꯨ ꯁꯪꯒꯣꯏ ꯑꯗꯨ ꯌꯧꯔꯕꯗ ꯃꯥꯏꯕ ꯑꯗꯨ ꯐꯝꯊꯗꯨꯅ ꯂꯥꯏ ꯈꯨꯔꯨꯝꯕ ꯍꯧꯈ꯭ꯔꯦ ꯌꯦꯅꯈꯥ ꯂꯨꯈꯥꯗ ꯂꯩꯔꯝꯕ ꯑꯉꯥꯡ ꯅꯨꯄꯤ ꯃꯆꯥ ꯑꯗꯨꯒꯤ ꯊꯋꯥꯏ ꯃꯤꯔꯦꯜ ꯑꯗꯨꯕꯨ ꯃꯥꯏꯕ ꯑꯗꯨꯒꯤ ꯃꯅꯥꯛꯇ ꯂꯥꯛꯏ ꯍꯦ ꯊꯋꯥꯏ ꯅꯪꯅ ꯀꯔꯤ ꯄꯦꯟꯗꯕ ꯂꯩꯕꯅꯣ ꯇꯥꯏꯕꯪ ꯃꯤꯑꯣꯏꯕꯗ ꯌꯦꯠꯂꯤꯕꯁꯦ ꯅꯈꯣꯏ ꯇꯥꯏꯕꯪ ꯃꯤꯑꯣꯏꯕꯅ ꯀꯔꯤꯒꯤ ꯑꯩꯒꯤ ꯏꯃꯥ ꯏꯆꯥꯕꯨ ꯍꯥꯠꯄꯤꯔꯤ ꯃꯥꯏꯕ ꯌꯥꯏꯐꯂꯦꯅ ꯋꯥꯔꯤ ꯑꯗꯨ ꯃꯌꯦꯛ ꯁꯦꯡꯅ ꯂꯤꯌꯨ ꯔꯣꯍꯤꯠ ꯍꯣꯏꯅ ꯁꯤꯅꯥꯏ ꯈꯨꯅꯧ ꯈꯨꯜ ꯑꯗꯨꯗ ꯂꯥꯛꯄ ꯅꯨꯃꯤꯠꯅꯤ ꯔꯣꯍꯤꯠꯀꯤ ꯒꯥꯔꯤ ꯑꯗꯨꯅ ꯃꯈꯣꯏ ꯃꯌꯥꯝꯒꯤ ꯃꯥꯡ ꯊꯪꯅ ꯊꯣꯔꯛꯄꯅꯤ ꯁꯤꯅꯥꯏ ꯈꯨꯅꯧ ꯈꯨꯜ ꯍꯥꯏꯖꯤꯜꯂꯝꯗꯥꯏꯗ ꯂꯝꯂꯣꯡ ꯃꯔꯤ ꯐꯥꯡꯕ ꯑꯃ ꯂꯩꯔꯝꯕ ꯑꯗꯨꯗ ꯔꯣꯍꯤꯠꯅ ꯂꯝꯕꯤ ꯈꯪꯗꯕꯗꯒꯤ ꯒꯥꯔꯤ ꯑꯗꯨ ꯊꯧꯒꯠꯂꯛꯂꯒ ꯂꯝꯕꯤ ꯑꯃꯗ ꯈꯪꯉꯥꯏ ꯍꯥꯏꯖꯤꯟꯈꯤ ꯑꯗꯨꯒ ꯁꯟꯇꯣꯁꯨꯒꯤ ꯒꯥꯔꯤꯅ ꯃꯀꯣꯛ ꯊꯪꯍꯟꯗꯨꯅ ꯔꯣꯍꯤꯠꯀꯤ ꯒꯥꯔꯤꯅ ꯃꯈꯥ ꯏꯔꯣꯏ ꯂꯣꯏꯕꯗ ꯊꯧꯔꯛꯏ ꯒꯥꯔꯤ ꯑꯗꯨꯅ ꯃꯅꯤꯡ ꯈꯥꯡꯍꯟꯍꯟꯕꯗ ꯃꯃꯥ ꯃꯆꯥ ꯑꯅꯤꯗꯨ ꯁꯣꯏꯈꯤꯕꯅꯤ ꯄꯨꯡꯖꯥ ꯈꯔ ꯃꯐꯝ ꯑꯗꯨꯗ ꯀꯞꯅ ꯂꯥꯎꯗꯨꯅ ꯂꯩꯔꯝꯂꯒ ꯑꯗꯨꯃꯛ ꯑꯔꯣꯏꯕ ꯍꯥꯏꯕꯗꯨ ꯑꯣꯏꯈ꯭ꯔꯦ ꯃꯃꯥ ꯃꯆꯥ ꯑꯅꯤꯗꯨ ꯃꯃꯥ ꯑꯣꯏꯔꯤꯕ ꯃꯍꯥꯛꯅ ꯁꯔꯒ ꯌꯧꯕ ꯉꯝꯈꯤ ꯑꯉꯥꯡ ꯅꯨꯄꯤ ꯃꯆꯥ ꯑꯗꯨꯗꯤ ꯔꯣꯍꯤꯠꯀꯤ ꯇꯨꯡ ꯏꯟꯅꯗꯨꯅ ꯍꯧꯖꯤꯛꯁꯨ ꯑꯗꯨꯃꯛ ꯂꯩꯔꯤ ꯑꯉꯥꯡ ꯅꯨꯄꯤ ꯃꯆꯥ ꯑꯗꯨꯒꯤ ꯋꯥꯔꯤ ꯑꯗꯨ ꯇꯥꯔꯨꯔꯒ ꯃꯥꯏꯕ ꯑꯗꯨꯁꯨ ꯑꯉꯥꯡ ꯑꯗꯨꯗ ꯅꯨꯡꯉꯥꯏꯇꯅ ꯇꯞꯅ ꯌꯦꯡꯂꯛꯏ ꯃꯥꯏꯕ ꯌꯥꯏꯐꯂꯦꯅ ꯍꯧꯖꯤꯛꯇꯤ ꯅꯪ ꯀꯔꯤ ꯄꯥꯝꯂꯤꯕ ꯑꯉꯥꯡ ꯑꯗꯨꯅ ꯑꯩꯅ ꯄꯥꯝꯕ ꯍꯥꯏꯕꯕꯨ ꯃꯥꯒꯤ ꯃꯁꯥꯗꯒꯤ ꯃꯥꯒꯤ ꯑꯣꯏꯕ ꯄꯣꯠꯂꯝ ꯑꯃꯗꯤ ꯄꯥꯝꯃꯤ ꯑꯩꯅ ꯃꯥꯒꯤ ꯊꯋꯥꯏ ꯂꯧꯒꯦ ꯍꯥꯏꯕꯁꯨ ꯍꯧꯖꯤꯛꯇꯤ ꯉꯝꯃꯔꯣꯏ ꯍꯥꯏꯕ ꯑꯩ ꯈꯪꯏ ꯑꯗꯨꯅ ꯃꯥꯒꯤ ꯑꯣꯏꯕ ꯄꯣꯠ ꯑꯃꯗꯤ ꯑꯩ ꯄꯥꯝꯃꯤ ꯃꯗꯨ ꯂꯧꯔꯒ ꯑꯩꯁꯨ ꯏꯃꯥꯒꯤ ꯃꯅꯥꯛꯇ ꯇꯤꯜꯍꯟꯕꯤꯔꯣ ꯃꯁꯤ ꯈꯛꯇꯅꯤ ꯑꯩꯅ ꯄꯥꯝꯃꯤꯕ ꯅꯁꯨ ꯑꯣꯏꯔꯤꯕ ꯑꯩꯅ ꯄꯥꯝꯂꯤꯕꯗꯤ ꯑꯉꯥꯡ ꯑꯗꯨꯒꯤ ꯋꯥꯍꯩ ꯑꯗꯨ ꯇꯥꯔꯒ ꯃꯥꯏꯕ ꯌꯥꯏꯐꯂꯦꯟ ꯃꯕꯨꯛꯅꯤꯡ ꯅꯨꯡꯉꯥꯏꯕ ꯐꯥꯎꯔꯝꯗꯦ ꯐꯔꯦ ꯑꯗꯨꯗꯤ ꯅꯪꯒꯤ ꯅꯅꯤꯡ ꯑꯩꯅ ꯊꯨꯡꯍꯜꯂꯒꯅꯤ ꯑꯗꯨꯕꯨ ꯍꯌꯦꯡ ꯐꯥꯎꯕꯗꯤ ꯅꯪ ꯉꯥꯏꯔꯣ ꯑꯗꯨꯒ ꯍꯌꯦꯡ ꯐꯥꯎꯕꯒꯤ ꯃꯅꯨꯡꯗꯗꯤ ꯅꯪ ꯑꯩꯈꯣꯏ ꯑꯃꯗꯤ ꯅꯨꯄꯥ ꯑꯗꯨꯗ ꯑꯀꯤ ꯑꯈꯪ ꯄꯤꯕ ꯌꯥꯔꯣꯏ ꯀꯔꯤꯒꯨꯝꯕ ꯄꯤꯔꯛꯑꯗꯤ ꯅꯪ ꯑꯩ ꯀꯅꯥꯅꯣ ꯍꯥꯏꯕ ꯈꯪꯍꯟꯒꯅꯤ ꯑꯁꯨꯝꯅ ꯃꯥꯏꯕ ꯑꯃꯗꯤ ꯑꯉꯥꯡ ꯅꯨꯄꯤ ꯃꯆꯥ ꯑꯗꯨꯒ ꯀꯔꯤꯅꯣ ꯋꯥꯔꯤ ꯈꯔ ꯁꯥꯟꯅꯔꯒ ꯃꯥꯏꯕ ꯃꯍꯥꯛꯁꯨ ꯏꯃꯨꯡ ꯇꯝꯅ ꯆꯪꯂꯛꯏ ꯑꯗꯨꯒ ꯃꯥꯏꯕ ꯑꯗꯨ ꯇꯨꯃꯤꯟꯅ ꯄꯣꯊꯥꯔꯝꯃꯤ ꯅꯨꯃꯤꯠꯇꯨ ꯑꯁꯨꯝꯅ ꯑꯗꯨꯃꯛ ꯍꯧꯈ꯭ꯔꯦ ꯃꯈꯣꯏ ꯃꯔꯤꯁꯨ ꯇꯨꯝꯕ ꯍꯧꯒꯠꯇꯨꯅ ꯃꯈꯣꯏꯒꯤ ꯇꯧꯒꯗꯕ ꯊꯕꯛꯁꯤꯡ ꯑꯗꯨ ꯂꯣꯏꯁꯤꯟꯅꯕ ꯍꯣꯠꯅꯔꯤ ꯃꯥꯏꯕ ꯌꯥꯏꯐꯂꯦꯅ ꯇꯥꯗ ꯑꯩꯅ ꯌꯦꯡꯖꯕꯗ ꯈꯨꯜꯁꯤꯒꯤ ꯂꯣꯏꯔꯝꯗꯥꯏꯗ ꯃꯤꯅ ꯆꯪꯅꯗ꯭ꯔꯕ ꯌꯨꯝ ꯑꯃꯗꯤ ꯂꯩ ꯃꯗꯨꯗ ꯈꯨꯜ ꯑꯁꯤꯒꯤ ꯂꯥꯏꯊꯧ ꯇꯤꯟꯊꯧ ꯇꯧꯅꯔꯝꯕ ꯌꯨꯝꯖꯥꯎ ꯑꯃ ꯂꯩ ꯃꯗꯨ ꯑꯃꯨꯛꯇ ꯇꯥꯛꯄꯤꯌꯨ ꯍꯣꯔꯦꯟ ꯑꯩꯈꯣꯏꯁꯨ ꯃꯐꯝ ꯑꯗꯨꯗꯅꯤ ꯂꯥꯏꯊꯧ ꯇꯤꯟꯊꯧ ꯇꯧꯒꯗꯧꯔꯤꯕꯁꯤ ꯑꯗꯨꯅ ꯈꯨꯜꯁꯤꯒꯤ ꯃꯤꯌꯥꯝꯅ ꯑꯩꯈꯣꯏꯗ ꯄꯨꯛꯅꯤꯡ ꯊꯧꯒꯠꯄꯤꯌꯨ ꯅꯨꯄꯥ ꯑꯗꯨꯅ ꯌꯥꯅꯤ ꯑꯣꯖꯥ ꯃꯥꯏꯕ ꯑꯩꯈꯣꯏꯅ ꯂꯣꯏꯅ ꯃꯐꯝ ꯑꯗꯨ ꯇꯥꯛꯀꯅꯤ ꯈꯨꯜꯁꯤꯒꯤ ꯑꯋꯥꯕ ꯑꯁꯤ ꯀꯣꯛꯍꯟꯕꯤꯅꯤ ꯍꯥꯏꯔꯕꯗꯤ ꯀꯔꯤꯁꯨ ꯋꯥꯅꯤꯡꯉꯥꯏ ꯂꯩꯇꯦꯗ ꯑꯗꯨꯗꯤ ꯑꯩꯈꯣꯏ ꯃꯤꯌꯥꯝ ꯑꯁꯨꯛ ꯌꯥꯝ ꯂꯩꯔꯤꯕꯁꯤꯗꯤ ꯑꯇꯩꯅ ꯉꯝꯈꯤꯗ꯭ꯔꯕꯁꯨ ꯑꯩꯅ ꯑꯃꯨꯛ ꯉꯝꯕ꯭ꯔꯥ ꯍꯥꯏꯕꯗꯨ ꯌꯦꯡꯂꯒ ꯂꯣꯏꯔꯦ
ꯑꯗꯨꯕꯨ ꯑꯩꯅ ꯊꯥꯖꯩ ꯀꯔꯤ ꯍꯥꯏꯅ ꯊꯥꯖꯩ ꯍꯥꯏꯕꯗ ꯑꯩꯅ ꯉꯁꯤ ꯇꯧꯒꯗꯧꯔꯤꯕ ꯊꯕꯛ ꯑꯁꯤ ꯁꯣꯏꯗꯅ ꯃꯥꯏ ꯄꯥꯛꯀꯅꯤ ꯍꯥꯏꯕꯁꯤ ꯑꯩ ꯊꯥꯖꯩ ꯑꯣꯖꯥ ꯑꯩꯈꯣꯏꯗꯤ ꯀꯔꯤꯝ ꯈꯪꯗꯦ ꯑꯗꯨꯅ ꯑꯣꯖꯥꯅ ꯁꯤꯅ ꯐꯅꯤ ꯍꯥꯏꯕꯗꯨ ꯃꯗꯨ ꯑꯣꯏꯅ ꯑꯗꯨꯝ ꯇꯧꯕꯤꯔꯣ ꯌꯥꯔꯦꯁꯦ ꯍꯣꯔꯦꯟ ꯅꯨꯃꯤꯗꯥꯡ ꯃꯌꯥꯝ ꯄꯨꯟꯅ ꯉꯥꯏꯔꯁꯤ ꯑꯁꯤ ꯍꯥꯏꯗꯨꯅ ꯃꯈꯣꯏ ꯃꯌꯥꯝꯗꯨ ꯅꯨꯃꯤꯗꯥꯡ ꯉꯥꯏꯗꯨꯅ ꯂꯩꯔꯝꯃꯤ ꯑꯗꯨꯒ ꯑꯃꯔꯣꯝꯗꯅ ꯅꯤꯡꯊꯦꯝꯅ ꯏꯃꯥ ꯍꯧꯖꯤꯛ ꯑꯔꯨꯕ ꯐꯤꯕꯝ ꯍꯥꯏꯕꯗꯨ ꯑꯣꯏꯔꯦ ꯂꯩꯃꯅ ꯅꯈꯣꯏꯅ ꯑꯗꯨꯗ ꯀꯔꯤꯒꯤ ꯋꯥꯔꯤ ꯑꯩꯁꯦ ꯑꯃꯥꯏꯕꯤ ꯂꯩꯃꯅꯤ ꯂꯩꯃ ꯑꯩꯅ ꯊꯣꯛꯄ ꯇꯧꯅꯤ ꯅꯈꯣꯏꯗ ꯀꯔꯤꯁꯨ ꯇꯧꯍꯜꯂꯣꯏ ꯃꯗꯨꯗ ꯀꯥ ꯍꯦꯟꯅ ꯈꯟꯖꯤꯜꯂꯨꯅꯨ ꯑꯁꯨꯝꯅ ꯃꯈꯣꯏ ꯃꯌꯥꯝꯅ ꯉꯥꯏꯔꯛꯄ ꯄꯨꯡꯖꯥ ꯑꯗꯨꯁꯨ ꯃꯔꯥ ꯇꯞꯅ ꯌꯧꯁꯤꯜꯂꯛꯏ ꯉꯥꯏꯖꯔꯛꯄ ꯄꯨꯡꯖꯥꯅ ꯌꯧꯔꯛꯂꯕꯗ ꯈꯨꯟꯖꯥ ꯃꯈꯣꯏ ꯃꯌꯥꯝ ꯑꯗꯨꯁꯨ ꯌꯨꯝ ꯑꯗꯨ ꯇꯝꯅ ꯂꯥꯛꯏ ꯑꯁꯨꯝꯅ ꯃꯈꯣꯏꯅ ꯂꯥꯛꯄ ꯑꯗꯨꯗ ꯑꯇꯤꯌꯥꯁꯨ ꯑꯈꯥꯛ ꯑꯔꯥꯎꯅ ꯃꯍꯨꯠ ꯁꯤꯟꯈ꯭ꯔꯦ ꯑꯀꯤꯕ ꯐꯪꯅ ꯑꯈꯥꯛ ꯑꯔꯥꯎ ꯍꯧꯔꯛꯈ꯭ꯔꯦ ꯑꯁꯨꯝꯅ ꯂꯥꯛꯂꯕꯗ ꯌꯨꯝ ꯑꯗꯨꯁꯨ ꯌꯧꯔꯗꯨꯅ ꯃꯈꯣꯏꯁꯨ ꯌꯨꯝ ꯑꯗꯨꯗ ꯆꯪꯂꯛꯏ ꯑꯁꯨꯝꯅ ꯃꯈꯣꯏ ꯃꯌꯥꯝꯁꯨ ꯃꯐꯝ ꯆꯥꯅ ꯂꯩꯔꯕꯗ ꯃꯥꯏꯕ ꯃꯍꯥꯛꯁꯨ ꯂꯥꯏꯊꯧ ꯇꯧꯕ ꯍꯧꯈ꯭ꯔꯦ ꯔꯣꯍꯤꯠ ꯁꯟꯇꯣꯁ ꯑꯃꯗꯤ ꯃꯌꯥ ꯃꯈꯣꯏ ꯑꯍꯨꯝꯅ ꯃꯥꯏꯕ ꯑꯗꯨꯒꯤ ꯃꯥꯡꯗ ꯐꯝꯊꯗꯨꯅ ꯂꯩꯔꯤ ꯌꯨꯝ ꯑꯗꯨꯒꯤ ꯑꯀꯣꯏꯕ ꯑꯗꯨꯗ ꯑꯉꯥꯡ ꯃꯆꯥ ꯀꯌꯥ ꯑꯃꯅ ꯅꯣꯛꯈꯦꯅ ꯆꯦꯟꯕꯒꯤ ꯃꯑꯣꯡꯗ ꯇꯧꯔꯛꯏ ꯃꯥꯏꯕ ꯑꯗꯨꯒꯤ ꯃꯥꯡꯗ ꯐꯝꯂꯤꯕ ꯃꯈꯣꯏ ꯑꯍꯨꯝꯕꯨ ꯍꯥꯠꯂꯒꯦ ꯍꯥꯏꯕꯒꯤ ꯃꯇꯥꯒꯨꯝ ꯊꯋꯥꯏ ꯃꯈꯣꯏ ꯑꯍꯨꯝꯁꯨ ꯃꯈꯣꯏ ꯑꯍꯨꯝ ꯇꯝꯅ ꯄꯥꯏꯁꯤꯜꯂꯛꯏ ꯃꯇꯧ ꯑꯗꯨ ꯈꯪꯂꯗꯨꯅ ꯃꯥꯏꯕ ꯑꯗꯨꯒꯤ ꯃꯈꯨꯠ ꯑꯗꯨꯅ ꯃꯈꯣꯏꯒꯤ ꯃꯥꯡꯗ ꯑꯃꯨꯛꯇꯪ ꯍꯥꯏꯔꯛꯏ ꯄꯥꯏꯁꯤꯜꯂꯛꯄ ꯊꯋꯥꯏꯁꯤꯡ ꯑꯗꯨꯁꯨ ꯄꯥꯏꯊꯣꯛꯇꯨꯅ ꯇꯥꯔꯝꯃꯤ ꯇꯟꯖꯥ ꯑꯗꯨꯗ ꯃꯥꯏꯕ ꯑꯗꯨꯅ ꯔꯣꯍꯤꯠ ꯁꯦ ꯊꯥꯡꯁꯤꯅ ꯅꯪꯒꯤ ꯏ ꯈꯔ ꯊꯣꯛꯍꯜꯂꯛꯎ ꯑꯗꯨꯒ ꯆꯐꯨ ꯑꯁꯤꯗ ꯅꯪꯒꯤ ꯏꯗꯨ ꯇꯥꯍꯜꯂꯨ ꯔꯣꯍꯤꯠꯁꯨ ꯃꯥꯏꯕ ꯑꯗꯨꯅ ꯍꯥꯏꯔꯤꯕ ꯊꯕꯛꯁꯤꯡ ꯑꯗꯨꯃꯛ ꯇꯧꯏ ꯃꯈꯣꯏ ꯃꯔꯤꯅ ꯂꯩꯔꯤꯕ ꯀꯥ ꯑꯗꯨꯒꯤ ꯑꯀꯣꯏꯕꯗ ꯎꯆꯥꯟ ꯃꯩꯔꯥ ꯊꯥꯟꯕ ꯑꯗꯨ ꯂꯣꯏꯅ ꯃꯨꯠꯈꯤ ꯀꯥ ꯑꯗꯨ ꯏꯃꯝ ꯃꯝꯈ꯭ꯔꯦ ꯀꯦꯟꯗꯜ ꯑꯃꯈꯛ ꯃꯈꯣꯏ ꯃꯔꯤꯒꯤ ꯃꯌꯥꯏꯗ ꯊꯥꯟꯗꯨꯅ ꯂꯩꯔꯤꯕ ꯑꯗꯨꯈꯛ ꯃꯗꯨ ꯈꯛꯇꯃꯛ ꯃꯉꯥꯏꯔꯦ ꯀꯥ ꯑꯗꯨ ꯃꯨꯁꯤ ꯉꯥꯜꯂꯤ ꯀꯥ ꯑꯗꯨꯒꯤ ꯆꯨꯊꯦꯛ ꯃꯔꯤꯗ ꯃꯩꯈꯨ ꯀꯥꯕ ꯑꯗꯨ ꯃꯈꯣꯏ ꯑꯍꯨꯝꯅ ꯎꯔꯝꯃꯤ ꯈꯪꯍꯧꯗ ꯊꯋꯥꯏ ꯑꯃ ꯄꯥꯏꯁꯤꯜꯂꯛꯇꯨꯅ ꯔꯣꯍꯤꯠꯀꯤ ꯆꯔꯝ ꯃꯄꯥꯗ ꯅꯝꯁꯤꯜꯂꯛꯇꯨꯅ ꯃꯐꯝ ꯑꯗꯨꯗꯒꯤ ꯈꯪꯄꯥꯏ ꯄꯥꯏꯊꯣꯛꯈꯤ ꯃꯤꯀꯨꯞ ꯑꯃꯗ ꯇꯧꯈꯤꯕ ꯑꯣꯏꯕꯅ ꯁꯟꯇꯣꯁ ꯑꯃꯗꯤ ꯃꯌꯥ ꯃꯈꯣꯏ ꯑꯅꯤꯁꯨ ꯒ꯭ꯌꯥꯟ ꯇꯥꯍꯧꯔꯝꯗꯦ ꯃꯥꯏꯕ ꯌꯥꯏꯐꯂꯦꯟꯁꯨ ꯃꯁꯥꯗ ꯆꯣꯛꯊꯕ ꯇꯧꯗ ꯃꯥꯏ ꯄꯥꯛꯇꯕ ꯌꯥꯗꯦ ꯍꯥꯏꯗꯨꯅ ꯀꯟꯅ ꯂꯥꯏꯊꯣꯛ ꯇꯤꯟꯊꯣꯛ ꯑꯁꯤꯕꯨ ꯄꯥꯡꯊꯣꯛꯂꯤ ꯃꯌꯥꯅ ꯁꯟꯇꯣꯁ ꯔꯣꯍꯤꯠ ꯀꯩꯗꯧꯔꯝꯅꯤ ꯁꯟꯇꯣꯁꯅ ꯃꯌꯥ ꯑꯩꯁꯨ ꯒ꯭ꯌꯥꯟ ꯑꯃ ꯉꯥꯎꯔꯦ ꯇꯧꯔꯤꯁꯦ ꯃꯇꯧ ꯑꯁꯤꯗꯤ ꯑꯩꯈꯣꯏꯗꯤ ꯀꯔꯤꯅꯣ ꯈꯪꯗ꯭ꯔꯦ ꯑꯣꯖꯥꯁꯤꯁꯨ ꯀꯔꯤꯝ ꯍꯥꯏꯔꯛꯇꯦ ꯑꯣꯖꯥꯅ ꯋꯥ ꯉꯥꯡꯂꯛꯄ ꯉꯥꯏꯔꯁꯦ ꯑꯁꯨꯝꯅ ꯃꯈꯣꯏ ꯑꯅꯤꯁꯨ ꯇꯨꯃꯤꯟ ꯂꯩꯅꯈ꯭ꯔꯦ ꯉꯥꯏꯍꯥꯛꯇꯤ ꯃꯐꯝ ꯑꯗꯨ ꯏꯆꯤꯛ ꯆꯤꯛꯏ ꯃꯥꯏꯕ ꯌꯥꯏꯐꯂꯦꯟꯁꯨ ꯃꯥꯒꯤ ꯂꯥꯏ ꯈꯨꯔꯨꯝꯕ ꯑꯗꯨ ꯂꯣꯏꯔꯗꯨꯅ ꯇꯞꯅ ꯃꯃꯤꯠ ꯄꯥꯡꯂꯛꯏ ꯑꯗꯨꯒ ꯍꯥꯏꯔꯛꯏ ꯂꯥꯛꯑꯣ ꯆꯠꯂꯁꯤ ꯁꯟꯇꯣꯁꯅ ꯑꯗꯣ ꯑꯣꯖꯥ ꯔꯣꯍꯤꯠ ꯃꯥꯏꯕ ꯌꯥꯏꯐꯂꯦꯟꯅ ꯑꯩꯁꯨ ꯈꯪꯏ ꯃꯥꯒꯤ ꯃꯅꯥꯛꯇ ꯆꯠꯁꯤ ꯂꯥꯛꯑꯣ ꯑꯁꯤ ꯍꯥꯏꯗꯨꯅ ꯃꯈꯣꯏ ꯑꯍꯨꯝ ꯀꯥ ꯑꯗꯨꯗꯒꯤ ꯃꯈꯣꯡꯁꯤꯡ ꯑꯗꯨ ꯊꯥꯡꯗꯨꯅ ꯂꯥꯛꯏ ꯈꯪꯍꯧꯗꯕ ꯈꯣꯟꯖꯦꯜ ꯑꯃꯅ ꯈꯥꯡꯀꯧ ꯀꯧꯔꯛꯏ ꯈꯣꯟꯊꯥꯡ ꯌꯩꯅ ꯑꯣꯖꯥ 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 ꯇꯨꯡ ꯍꯟꯅ ꯌꯦꯡꯂꯨꯕꯗ ꯃꯌꯥꯗꯤ ꯂꯩꯔꯝꯗ꯭ꯔꯦ ꯃꯥꯏꯕ ꯑꯃꯗꯤ ꯁꯟꯇꯣꯁ ꯃꯈꯣꯏ ꯑꯅꯤ ꯄꯥꯈꯠꯄ ꯉꯛꯄꯅ ꯄꯨꯟꯁꯤꯟꯈ꯭ꯔꯦ ꯇꯧꯔꯛꯂꯤꯕ ꯃꯑꯣꯡ ꯃꯇꯧ ꯑꯁꯤꯗ ꯀꯤꯕ ꯑꯃꯁꯨ ꯌꯥꯎꯔꯛꯏ ꯁꯟꯇꯣꯁ ꯌꯥꯝꯅ ꯄꯥꯈꯠꯄ ꯈꯣꯟꯖꯦꯜ ꯑꯃꯗ ꯑꯣꯖꯥ ꯀꯔꯤ ꯃꯇꯧꯅ ꯇꯧꯔꯤꯕꯁꯤꯕꯨ ꯑꯣꯖꯥ ꯃꯥꯏꯕ ꯌꯥꯏꯐꯂꯦꯟꯅ ꯑꯩꯁꯨ ꯀꯔꯤ ꯍꯥꯏꯒꯗꯕꯅꯣ ꯍꯥꯏꯕꯗꯣ ꯍꯥꯏꯐꯝ ꯈꯪꯗ꯭ꯔꯦ ꯇꯧꯔꯤꯕ ꯃꯇꯧ ꯑꯁꯤꯗꯤ ꯃꯁꯤꯃꯛ ꯇꯧꯔꯛꯅꯤ ꯍꯥꯏꯕꯗꯤ ꯑꯩ ꯊꯥꯖꯔꯨꯗꯕꯅꯤ ꯑꯗꯨꯒ ꯇꯧꯔꯛꯂꯤꯕꯁꯤꯗꯤ ꯑꯩ ꯐꯥꯎꯕ ꯀꯣꯛ ꯉꯥꯎꯔꯤ ꯑꯁꯤ ꯍꯥꯏꯗꯨꯅ ꯃꯥꯏꯕ ꯌꯥꯏꯐꯂꯦꯟ ꯀꯥ ꯑꯗꯨꯗ ꯃꯀꯣꯛ ꯄꯥꯏꯗꯨꯅ ꯇꯨꯃꯤꯟꯅ ꯐꯝꯈ꯭ꯔꯦ ꯍꯦ ꯑꯃꯥꯏꯕ ꯌꯥꯏꯐꯂꯦꯟ ꯀꯔꯤꯒꯤ ꯄꯨꯛꯅꯤꯡ ꯁꯣꯟꯊꯔꯤ ꯅꯈꯣꯏꯒꯤ ꯇꯧꯖꯔꯤꯕ ꯊꯕꯛꯁꯤꯡ ꯑꯗꯨꯒꯤ ꯃꯍꯩ ꯆꯥꯔꯝꯗꯥꯏꯗ ꯄꯨꯛꯅꯤꯡ ꯀꯔꯤꯒꯤ ꯁꯣꯟꯊꯔꯤ ꯅꯪꯒꯤ ꯊꯕꯛꯁꯤꯡ ꯑꯗꯨꯒꯤ ꯃꯈꯥ ꯇꯥꯕ ꯊꯕꯛꯁꯤꯡ ꯃꯗꯨ ꯃꯥꯏ ꯄꯥꯛꯅꯕ ꯑꯗꯨꯝ ꯇꯧ ꯃꯥꯡꯈ꯭ꯔꯕ ꯃꯈꯣꯏꯒꯤ ꯀꯔꯤꯝꯇ ꯈꯜꯂꯨꯅꯨ ꯅꯪꯅ ꯍꯦꯛ ꯃꯥꯏ ꯄꯥꯛꯄꯗ ꯃꯈꯣꯏ ꯑꯅꯤꯁꯨ ꯑꯗꯨꯃꯛ ꯊꯣꯛꯂꯛꯀꯅꯤ ꯃꯁꯛꯇꯤ ꯎꯕ ꯐꯪꯗꯕ ꯃꯤꯁꯛ ꯑꯃꯅ ꯍꯥꯏꯔꯝꯕ ꯋꯥꯗꯨ ꯇꯥꯔꯨꯕꯗ ꯃꯝꯊꯔꯨꯔꯕ ꯊꯧꯅꯥ ꯑꯗꯨ ꯑꯃꯨꯛ ꯅꯧꯍꯧꯅꯅ ꯂꯥꯛꯈ꯭ꯔꯦ ꯑꯀꯤꯕ ꯃꯆꯦꯠ ꯑꯃꯠꯇ ꯌꯥꯎꯗ ꯃꯈꯥ ꯇꯥꯅ ꯇꯧꯒꯗꯕ ꯊꯕꯛꯁꯤꯡ ꯑꯗꯨ ꯇꯧꯕ ꯍꯧꯔꯛꯏ ꯃꯥꯏꯕ ꯑꯃꯗꯤ ꯁꯟꯇꯣꯁ ꯃꯈꯣꯏ ꯑꯅꯤ ꯆꯤꯡ ꯑꯗꯨ ꯇꯝꯅ ꯀꯥꯔꯛꯏ ꯑꯁꯨꯝꯅ ꯀꯥꯔꯛꯄꯅ
khongnang makhong adu yaure silaima yaisna amadi bebe makhoi ahonggi chaphu phongkhiba aduda maiba aduna amuk makha tana laithau tinthau tawba hori thawai singi thawai mami oina leirano tholao thawai tasengba thawai makhoi gi matam yorakle matam kuina tumluraba thawai sing makhoi bu maiba aihakna yakai hallabani hawgotlo maiba aduna kauriba adu taaduna leiba ngamlaktrabada matam kuina phajin punsinduna thamluraba thawai sing adu ngasidi leirol nungdagi loina amamam to oina paithorai matau sing adu uraga matam kuina mami oina leramba makhoigi thawai sing adu kausilo aduga makhoina matam kuina ningjarakpa makhoi ahumgi aroiba mikupta hairamba wahi sing saklamba wasak adubo hausikti pangthokpa yarani chalo thintaranu naning tamjaruro ngasidagi maiba adu wahi sing asi haiduna thawai sing adubo mafam adudagi loina thadokhi somda jagat yu ngauri ha nungaire ngasidi nungaire he nate noibu nungaitribo ha ngambana nungaire keno masimungaire keno nungai baibdo thenglaba hingi matamni haiba makhoi ahumdi khangdre nisa amada leiri makhoi ahumdi nungsiraba khonjel amada da jagat kaino huji khonjel do ha kai huji khonjel do nufi natro ha nufi natro mukai lao ai nangi nanakta lai ai nangi lahi puduna lai ngambana khonjel asidi yesnagi khonjel natro mane aine nangna ibu nungsi hairakpada aina yakhidabado ai hausikti yarage mukhaina kaino noi kana no kain torisu jagana ngamba ojada laino karino tholib thogdoksi masiang asumna makhoi nupa ahumna toriba adu makhoi ahumna su yengli ayak khonjelda ngamba makhoi ahumna khonjel adugi maikei tamna yenglai angoba phichet ngairiba silaima ahangwa malangda nami banungsitna samlang haina humna sanaduna leiri ahangwa malang aduda paidun leiriba adu ubada hena kikre makhoi ahumdi silaima magi tungdagi bebe amadi yaisna makhoi anisu tapna thoglai makhoi ahumgi saktam sing adu uraga hen akiba henkre bebe adu jagat pu hatlage haibagi matagum jagat tamna paisilai adubu angakpani paisilakpa bebe gi thawai adu makhoi ahumgi mangdagi khangpai paithorai bebe gi matau adu uraga makhoi nupa ahumdi nokna khena laikre mukhai karim nana ngamba ayamna kinise aibu amukta kanbiyo he bebe nakhoi ahum sahibi ki tajo aikhoi nakhoi ahum nongma natraga nongmadi aikhoi dana man singlakhini haiba khangi nakhoi ahum na jagat ngamba amadi mukhai makhoi ahum bu kaitau nong dhalpa ngamoi wahi asi haiduna makhoi ahum di penjana ookchari silaimana nakhoi ahum kanano hayo nakhoi ahum kanano wahi asi haibaga khanghauda makhoi ahum na leiriba adomda lai khurumbada yaururaba ut asiba makhoi ahum tamna paisilai utching aduna makhoi ahumgi hakchangda panbada makhoi masasing adubo maina chakpugum tauri khangba ngamlaktraba thawai sing adu on thoina mai chak khanglei chak khangliba mai chak adudagi silheima mamittagi ikheng tana nupa makhoi ahumda sangtrik sangna yengi tancha aduda nupa makhoi su makhut ahumdu samnaduna nokphet tawna mikup amadi laikre mikup amagi tungda makhoi ahumgi maraktagi langna nganba mangal ama thoglai thawai oijarabasu mangal aduna yaisilakpada mamit sing adu thakduna usinki aduga tapna makhoi ahum mamit panglai ure hausikta amubu masugi
ꯐꯤ ꯇꯉꯥꯏꯔꯕ ꯅꯨꯄꯤ ꯑꯃ ꯂꯦꯞꯇꯨꯅ ꯂꯩꯔꯝꯕꯗꯨ ꯑꯩꯁꯤ ꯃꯅꯤꯄꯨꯔ ꯃꯅꯨꯡꯒꯤ ꯈ꯭ꯋꯥꯏꯗꯒꯤ ꯁꯛꯇꯤ ꯂꯩꯔꯕꯤ ꯑꯃꯥꯏꯕꯤꯒꯤ ꯁꯤꯡꯗ ꯂꯝꯕꯥ ꯂꯩꯇ꯭ꯔꯕꯤ ꯑꯃꯥꯏꯕꯤ ꯂꯩꯃꯅꯤ ꯂꯩꯃ ꯑꯁꯤ ꯍꯥꯏꯗꯨꯅ ꯏꯄꯥ ꯏꯕꯨꯡꯉꯣ ꯋꯥꯡꯕ꯭ꯔꯦꯟ ꯂꯥꯏꯁꯪꯒꯤ ꯇꯤꯃꯦꯟꯇꯥ ꯑꯗꯨ ꯂꯩꯃꯅ ꯄꯥꯏꯗꯨꯅ ꯊꯋꯥꯏ ꯃꯈꯣꯏ ꯑꯍꯨꯝꯕꯨ ꯐꯥꯎꯔꯦꯡ ꯂꯦꯡꯗꯨꯅ ꯍꯥꯠꯂꯒꯦ ꯍꯥꯏꯕꯒꯤ ꯃꯇꯥꯒꯨꯝ ꯇꯤꯃꯦꯟꯇꯥ ꯑꯗꯨ ꯂꯪꯂꯛꯏ ꯑꯃꯨꯛ ꯂꯪꯂꯛꯄꯗ ꯊꯋꯥꯏ ꯑꯣꯏꯔꯤꯕ ꯃꯈꯣꯏ ꯑꯍꯨꯝ ꯑꯗꯨꯕꯨ ꯐꯥꯎꯗꯣꯛꯇꯨꯅ ꯆꯠꯈꯤ ꯇꯤꯃꯦꯟꯇꯥ ꯑꯗꯨꯅ ꯊꯋꯥꯏ ꯑꯣꯏꯔꯤꯕ ꯃꯈꯣꯏ ꯑꯍꯨꯝꯗꯤ ꯃꯩꯆꯥꯛꯇꯅ ꯉꯥꯏꯈ꯭ꯔꯦ ꯊꯋꯥꯏ ꯑꯣꯏꯖꯔꯕꯁꯨ ꯏꯄꯥ ꯏꯕꯨꯡꯉꯣ ꯃꯥꯒꯤ ꯂꯩꯃꯥꯡꯗ ꯊꯋꯥꯏꯁꯤꯡ ꯑꯗꯨ ꯇꯨꯃꯤꯟ ꯂꯩꯃꯥꯏꯗ ꯇꯥꯗꯨꯅ ꯂꯩꯈ꯭ꯔꯦ ꯃꯥꯏꯕ ꯌꯥꯏꯐꯂꯦꯟ ꯑꯗꯨꯁꯨ ꯀꯔꯤꯁꯨ ꯇꯧꯔꯝꯗ ꯃꯥꯏꯊꯤꯔꯕ ꯑꯃꯒꯤ ꯃꯇꯧꯒꯨꯝ ꯃꯃꯥꯏ ꯂꯩꯗꯨꯅ ꯆꯠꯈ꯭ꯔꯦ ꯁꯟꯇꯣꯁꯅ ꯑꯣꯖꯥ ꯃꯈꯣꯏ ꯑꯅꯤ ꯌꯨꯝ ꯑꯗꯨꯗ ꯂꯩꯔꯦ ꯆꯠꯂꯣ ꯆꯠꯅꯕ ꯇꯧꯔꯁꯤ ꯑꯁꯤ ꯍꯥꯏꯗꯨꯅ ꯃꯈꯣꯏ ꯑꯅꯤ ꯑꯗꯨ ꯃꯈꯣꯡ ꯊꯥꯡꯗꯣꯔꯛꯏ ꯃꯐꯝ ꯑꯗꯨꯗꯒꯤ ꯃꯥꯏꯕ ꯌꯥꯏꯐꯂꯦꯟ ꯑꯗꯨ ꯇꯨꯡ ꯍꯟꯅ ꯈꯣꯡꯅꯥꯡ ꯑꯗꯨꯗ ꯃꯨꯟꯅ ꯌꯦꯡꯂꯨꯏ ꯑꯁꯨꯝꯅ ꯃꯈꯣꯏ ꯂꯣꯏꯅ ꯑꯁꯣꯏ ꯑꯉꯥꯝ ꯌꯥꯎꯗꯅ ꯃꯌꯨꯝꯗ ꯍꯟꯅꯔꯛꯏ ꯂꯥꯡꯂꯦꯟ ꯑꯃꯗꯤ ꯔꯣꯍꯤꯠ ꯃꯈꯣꯏ ꯑꯅꯤꯁꯨ ꯅꯨꯡꯁꯤ ꯂꯝꯕꯤꯗ ꯆꯠꯈꯤꯔꯝꯃꯤ ꯑꯉꯥꯡ ꯑꯗꯨꯒꯤ ꯑꯄꯥꯝꯕ ꯑꯗꯨꯁꯨ ꯔꯣꯍꯤꯠ ꯃꯁꯥꯗꯒꯤ ꯂꯧꯈꯤꯕ ꯏ ꯑꯗꯨꯅ ꯃꯍꯨꯠ ꯁꯤꯟꯈ꯭ꯔꯦ ꯆꯐꯨ ꯍꯥꯏꯔꯤꯕ ꯋꯥꯔꯤ ꯑꯁꯤ ꯃꯇꯥꯡ ꯑꯁꯤꯗ ꯂꯣꯏꯁꯤꯟꯖꯔꯦ ꯋꯥꯔꯤ ꯑꯁꯤ ꯇꯥꯕꯤꯔꯤꯕꯁꯤꯡꯅ ꯂꯣꯏꯐꯝ ꯆꯥꯗꯦ ꯍꯥꯏꯅ ꯈꯟꯕꯤꯕꯁꯨ ꯌꯥꯎꯕꯤꯔꯝꯕ ꯌꯥꯏ ꯋꯥꯔꯤ ꯑꯁꯤꯒꯤ ꯁꯤꯖꯟ 2 ꯄꯥꯝꯕꯤꯔꯕꯗꯤ ꯀꯃꯦꯟꯇ ꯍꯥꯏꯕꯤꯔꯝꯃꯨ ꯑꯗꯨꯒ ꯋꯥꯔꯤ ꯑꯁꯤꯕꯨ ꯅꯨꯡꯉꯥꯏꯇꯦ ꯍꯥꯏꯕꯒꯤ ꯋꯥꯔꯣꯜ ꯑꯗꯨꯁꯨ ꯑꯗꯨꯃꯛ ꯊꯝꯕꯤꯔꯝꯃꯨ ꯑꯁꯣꯏ ꯑꯔꯥꯟ ꯈꯤꯕꯛ ꯌꯥꯎꯔꯕꯁꯨ ꯃꯌꯥꯝꯅ ꯉꯥꯛꯄꯤꯒꯅꯤ ꯃꯌꯥꯝꯕꯨ ꯉꯥꯏꯍꯥꯛꯇꯪ ꯄꯣꯊꯥꯅꯕ ꯍꯥꯏꯗꯨꯅ ꯋꯥꯔꯤ ꯑꯁꯤ ꯃꯌꯥꯝꯗ ꯈꯨꯗꯣꯜ ꯇꯝꯖꯈꯤꯕꯅꯤ ꯄꯨꯝꯅꯃꯛꯄꯨ ꯂꯣꯏꯁꯤꯜꯂꯛꯄꯗ ꯑꯃꯨꯛꯀ ꯍꯟꯅ ꯊꯥꯒꯠꯆꯕ ꯐꯣꯡꯗꯣꯛꯆꯔꯤ